ꯍꯩꯃꯥ, ꯃꯁꯤ ꯅꯨꯄꯤꯁꯦ ꯑꯃꯨꯛ ꯂꯥꯛꯑ ꯃꯥꯜꯂꯦ꯫ ꯑꯩ ꯑꯝꯇ ꯂꯣꯠꯍꯧꯔꯨꯈꯤꯒꯦ ꯃꯁꯤ꯫ ꯀꯥꯏꯗꯅꯣ ꯅꯪ ꯆꯦꯟꯗꯣꯏꯁꯦ, ꯍꯥ? ꯀꯥꯏꯗꯅꯣꯕ? ꯏꯆꯦ, ꯆꯦꯟꯒꯦ ꯇꯧꯕ ꯅꯠꯇꯤꯌꯦ꯫ ꯏꯆꯦ ꯂꯥꯛꯑꯦꯅ ꯐꯤꯗꯥ ꯂꯧꯊꯣꯛꯄ ꯆꯪꯕꯅꯤ꯫ ꯀꯌꯥꯗ ꯃꯆꯤꯟꯁꯦ ꯊꯤꯔꯤꯅꯣꯅꯦ? ꯃꯆꯤꯟꯁꯦ ꯐꯣꯏꯗꯠꯂꯨꯔꯦ ꯅꯪꯕꯣ꯫ ꯅꯠꯇꯦ, ꯅꯪ ꯑꯁꯦꯡꯕ ꯄꯤꯒꯅꯤ ꯍꯥꯏꯈꯤꯗꯥꯏꯅꯦ? ꯌꯥꯝ ꯊꯨꯅ ꯄꯨꯊꯣꯔꯛꯑꯣ ꯄꯩꯁꯥꯗꯣ꯫ ꯏꯆꯦ, ꯏꯆꯦꯒꯤ ꯁꯦꯜꯗꯣ ꯄꯤꯅꯅꯕ ꯍꯥꯏꯗꯅꯅꯦ, ꯅꯅꯥꯎꯅꯅꯦ ꯈꯥ ꯋꯥꯡꯁꯦ ꯀꯣꯏꯆꯦꯟ ꯀꯣꯏꯆꯦꯟ ꯆꯦꯟꯗꯅ ꯍꯣꯠꯅꯔꯤꯕ꯫ ꯁꯨꯡꯁꯣꯏ ꯁꯣꯏꯗꯅ ꯄꯤꯒꯅꯤꯕꯀꯣ ꯏꯆꯦ꯫ ꯑꯗꯣ ꯃꯇꯝ ꯈꯔꯗꯗꯤ ꯉꯥꯏꯕꯤꯌꯨ ꯍꯥꯏꯕ꯫ ꯃꯆꯤꯟꯁꯦ ꯊꯥꯕꯗ ꯍꯧꯅꯤ ꯐꯣꯏꯗꯠꯂꯗꯤꯅꯦꯀꯣ ꯃꯁꯦ꯫ ꯅꯠꯇꯦ, ꯅꯪꯅ ꯉꯁꯤ ꯄꯤꯒꯅꯤꯅ ꯑꯩ ꯍꯥꯏꯈꯤꯕꯗꯥꯏꯅꯦ? ꯄꯩꯁꯥꯗꯣ ꯌꯥꯝ ꯊꯨꯅ ꯄꯨꯊꯣꯔꯛꯑꯣ꯫ ꯄꯩꯁꯥꯗꯣ ꯌꯥꯝ ꯊꯨꯅ ꯄꯨꯊꯣꯔꯛꯑꯣ꯫ ꯏꯆꯦ꯫ ꯆꯠꯂꯣ꯫ ꯏꯃꯥ, ꯏꯆꯦ, ꯀꯔꯤꯒꯤꯅꯣ ꯏꯆꯦꯅ ꯁꯦꯜ ꯑꯗꯨꯌꯥꯝ ꯆꯤꯟꯕꯤꯔꯤꯕꯗꯨꯕꯣ? ꯀꯦꯗ ꯌꯥꯔꯤꯕ꯭ꯔꯣ? ꯁꯦꯠꯇ ꯌꯥꯔꯤꯕ꯭ꯔꯕ? ꯇꯤꯀꯦꯠꯇꯣ ꯀꯛꯇ ꯌꯥꯔꯤꯕ꯭ꯔꯕ? ꯀꯔꯤꯒꯤꯅꯣ ꯇꯤꯀꯦꯠ ꯍꯥꯏꯁꯤꯕꯣ? ꯍꯣꯏ ꯏꯕꯦꯝꯃ, ꯂꯩꯕꯥꯛ ꯄꯨꯖꯥ ꯄꯨꯝꯅꯃꯛ ꯋꯥ ꯋꯥ ꯂꯥꯎꯅꯔꯤꯕꯁꯦ ꯅꯪ ꯀꯔꯤꯝꯇ ꯇꯥꯗ꯭ꯔꯣ? ꯍꯣꯏ ꯏꯕꯦꯝꯃ, ꯂꯥꯛꯀꯗꯧꯔꯤꯕ ꯃꯥꯔꯆꯀꯤ ꯇꯥꯔꯤꯛ 28ꯗꯣ, ꯃꯗꯨꯗꯅꯦ ꯕꯣꯠꯇꯅꯦ ꯐꯨꯝꯗꯨꯅ ꯊꯝꯂꯒꯦ ꯍꯥꯏꯕ ꯐꯤꯂꯝꯗꯣ ꯀꯥꯞꯀꯗꯧꯔꯤꯌꯦ꯫ ꯑꯗꯨꯒꯤꯗꯃꯛꯇꯗꯤ ꯀꯩꯝ ꯋꯥꯕꯤꯔꯨꯔꯅꯨ ꯏꯆꯦ꯫ ꯁꯨꯞꯅꯇꯒꯤꯅꯦ ꯂꯨꯄꯥ 119 ꯈꯛ ꯆꯪꯉꯒꯅꯦ ꯃꯃꯤ ꯇꯤꯚꯤꯒꯤ OTT ꯑꯦꯞꯇꯣ ꯏꯆꯦꯒꯤ ꯃꯣꯕꯥꯏꯜꯗꯅꯤ ꯈꯪꯗꯦ, ꯇꯤꯚꯤꯗꯅꯤ ꯈꯪꯗꯦ, ꯍꯥꯞꯆꯤꯟꯕꯤꯔꯣ꯫ ꯑꯗꯨꯒꯅꯦ ꯏꯃꯨꯡ ꯃꯅꯨꯡ ꯍꯨꯞꯄꯒꯅꯦ ꯅꯨꯡꯉꯥꯏꯅ ꯌꯦꯡꯃꯤꯟꯅꯔꯣ꯫ ꯀꯩꯗꯧꯔꯒꯦ ꯏꯆꯦ? ꯍꯣꯏ ꯏꯕꯦꯝꯃ, ꯑꯩꯗꯤꯅꯦ ꯑꯗꯨꯝꯅ ꯌꯦꯡꯅꯤꯡꯗꯤꯌꯦ꯫ ꯐꯖꯅ ꯀꯦꯊꯔꯒꯅꯦ ꯕꯣꯠꯇꯨꯗꯅꯦ ꯅꯨꯡꯉꯥꯏꯅ ꯌꯦꯡꯖꯔꯨꯒꯦ꯫ ꯑꯗꯨ ꯑꯣꯏꯔꯗꯤ ꯏꯆꯦꯒꯤ ꯁꯦꯜꯗꯨ ꯁꯨꯡꯄꯤ ꯄꯤꯔꯔꯣꯏ꯫ ꯀꯔꯤ?